ꯁꯣꯂꯤꯗ ꯁ꯭ꯇꯦꯠꯀꯤ ꯄꯥꯔꯠ 5ꯇ ꯍꯧꯖꯤꯛ ꯑꯩꯈꯣꯏꯅ ꯌꯦꯡꯗꯧꯔꯤꯕꯁꯤ numerical based on rank of a unit cell ꯍꯥꯏꯗꯨꯅꯤꯀꯣ꯫ So question number 1ꯗ ꯌꯦꯡꯁꯤꯀꯣ꯫ A unit cell A unit cell has particle at corner. ꯑꯩ ꯈꯤꯇꯪ ꯁꯝꯖꯤꯜꯂꯒ ꯏꯔꯒꯦꯀꯣ꯫ ꯌꯨꯅꯤꯠ ꯁꯦꯜ ꯑꯃꯗ ꯄꯥꯔꯇꯤꯀꯜꯁꯇꯣ ꯀꯣꯔꯅꯔꯗ ꯌꯥꯎꯋꯦꯕ, ꯀꯣꯔꯅꯔꯗ ꯄ꯭ꯔꯖꯦꯟ ꯑꯣꯏ ꯍꯥꯏꯕꯀꯣ, ꯄ꯭ꯂꯁ ꯐꯦꯁ ꯁꯦꯟꯇꯔꯗꯁꯨ ꯄ꯭ꯔꯖꯦꯟ ꯑꯣꯏ, ꯑꯗꯨꯒ ꯄ꯭ꯂꯁ ꯕꯣꯗꯤ ꯁꯦꯟꯇꯔꯗꯁꯨ ꯄ꯭ꯔꯖꯦꯟ ꯑꯣꯏꯌꯦꯕꯀꯣ꯫ Find total number of particles, total number of particles. ꯁꯤ ꯀ꯭ꯋꯦꯁꯟꯅꯤꯀꯣ꯫ ꯑꯗꯨꯗꯤ ꯁꯤ ꯁꯣꯜꯕ ꯇꯧꯒꯦ ꯍꯥꯏꯗꯤ ꯌꯦꯡꯉꯣ ꯀꯃꯥꯏꯅ ꯁꯣꯜꯕ ꯇꯧꯅꯤ ꯍꯥꯏꯗꯣ꯫ A unit cell has particle at corner ꯍꯥꯏꯕꯅꯤ, ꯑꯗꯨꯒ face center plus body center, particle ꯀꯥꯏ ꯀꯥꯏ ꯂꯩ ꯍꯥꯏ ꯌꯦꯡꯉꯣ ꯍꯥꯟꯅ꯫ Corner plus face center plus body centerꯗ particle present ꯑꯣꯏꯔꯝꯅꯤ꯫ ꯑꯗꯨ ꯌꯦꯡꯉꯣ, number of particle, total number of particles Zꯇꯨꯅꯤꯀꯣ ꯄꯨꯊꯣꯛꯑꯣ ꯍꯥꯏꯁꯦ꯫ Z equal to corner ꯀꯌꯥ ꯂꯩ? ꯀꯣꯔꯅꯔ ꯀ꯭ꯌꯨꯕꯤꯛ ꯁꯦꯜ ꯑꯃꯗ ꯀꯣꯔꯅꯔ ꯅꯤꯄꯥꯟ꯫ ꯃꯥꯒꯤ ꯀꯟꯇ꯭ꯔꯤꯕ꯭ꯌꯨꯁꯟ ꯀꯌꯥꯅꯣ? ꯉꯔꯥꯡ ꯂꯥꯁ ꯀ꯭ꯂꯥꯁꯇ ꯇꯧꯈꯤꯕꯗꯣ ꯀꯟꯇ꯭ꯔꯤꯕ꯭ꯌꯨꯁꯟ꯫ ꯀꯟꯇ꯭ꯔꯤꯕ꯭ꯌꯨꯁꯟꯗ ꯀ꯭ꯌꯨꯕ ꯑꯃꯒꯤ ꯀꯣꯔꯅꯔ ꯑꯃ ꯀ꯭ꯌꯨꯕ ꯀꯌꯥ ꯁꯤꯌꯔ ꯇꯧꯏ? 8꯫ ꯑꯗꯨꯗꯤ ꯀꯣꯔꯅꯔ ꯑꯃ ꯀ꯭ꯌꯨꯕ ꯅꯤꯄꯥꯟ ꯁꯤꯌꯔ ꯇꯧꯕꯤ, 1 ꯕꯥꯏ 8 ꯄ꯭ꯂꯁ ꯐꯦꯁ ꯁꯦꯟꯇꯔꯗꯤ ꯀ꯭ꯌꯨꯕ ꯀꯌꯥ ꯁꯤꯌꯔ ꯇꯧꯈꯤ? ꯑꯃꯈꯛ ꯑꯗꯨꯝ ꯇꯧꯈꯤꯕꯅꯤ꯫ ꯁꯣꯔꯤ, ꯐꯦꯁ ꯁꯦꯟꯇꯔꯅ, ꯐꯦꯁ ꯁꯦꯟꯇꯔ ꯀꯌꯥ ꯂꯩꯒꯦ? ꯇꯔꯨꯛ ꯀꯣ, ꯏꯟꯇꯨ ꯁꯤꯌꯔ ꯀꯌꯥ ꯇꯧꯈꯤ? 1 ꯕꯥꯏ 2 ꯄ꯭ꯂꯁ ꯕꯣꯗꯤ ꯁꯦꯟꯇꯔꯗꯤ ꯑꯃꯈꯛꯇ ꯑꯗꯨꯝ ꯁꯤꯌꯔ ꯇꯧꯈꯤꯕꯅꯤꯀꯣ꯫ ꯑꯗꯨꯗꯤ ꯇꯣꯇꯦꯜ ꯀꯌꯥ ꯇꯥꯔꯅꯤ? ꯁꯤ 1 ꯄ꯭ꯂꯁ 3 ꯄ꯭ꯂꯁ 1 ꯀꯌꯥ ꯇꯥꯔꯅꯤ? 5 ꯄꯥꯔꯇꯤꯀꯜꯁ꯫ ꯌꯥꯅꯤꯀꯣ? ꯑꯃꯨꯛꯀ ꯍꯥꯏꯔꯛꯀꯦ, ꯀꯣꯔꯅꯔ ꯀ꯭ꯌꯨꯕ ꯑꯃꯒꯤ ꯀꯣꯔꯅꯔ ꯀꯌꯥ ꯂꯩ? 8꯫ ꯑꯗꯨꯒ ꯀꯟꯇ꯭ꯔꯤꯕ꯭ꯌꯨꯁꯟꯗꯤ ꯑꯩꯅ ꯉꯔꯥꯡꯁꯦ ꯗꯤꯇꯦꯜ ꯍꯦꯟꯅ ꯐꯖꯅ ꯇꯥꯛꯈ꯭ꯔꯕꯅꯤꯀꯣ꯫ 1 by 8 plus face centre ꯀꯌꯥ ꯂꯩ? ꯇꯔꯨꯛ꯫ ꯃꯥꯏ ꯀꯟꯇ꯭ꯔꯤꯕ꯭ꯌꯨꯁꯟꯗꯤ 1 ꯕꯥꯏ 2 ꯄ꯭ꯂꯁ 1, ꯑꯗꯨꯗꯤ ꯇꯣꯇꯦꯜ ꯀꯥꯜꯀꯨꯂꯦꯁꯟ ꯇꯧꯔ ꯃꯇꯨꯡꯗ 5 ꯇꯥꯔꯅꯤ꯫ ꯅꯦꯛꯁ ꯀ꯭ꯋꯦꯁꯆꯟ ꯑꯃꯨꯛ ꯌꯦꯡꯁꯤ꯫ ꯑꯩ ꯀ꯭ꯋꯦꯁꯆꯟꯁꯤꯡꯁꯤ ꯈꯤꯇꯪ ꯁꯣꯔꯠꯀꯠꯇ ꯑꯣꯏꯅ ꯏꯔꯒꯦ, ꯑꯗꯨꯅꯁꯨ ꯇꯥꯏꯝꯁꯨ ꯁꯦꯚ ꯇꯧꯔꯦ꯫ Question number 2, particle A ꯍꯥꯏꯕ ꯑꯃ ꯂꯩꯀꯣ꯫ ꯄꯥꯔꯇꯤꯀꯜ Aꯁꯤ ꯀꯥꯏꯗ ꯄ꯭ꯔꯖꯦꯟ ꯇꯧꯒꯦ ꯃꯇꯝꯗ, ꯑꯦꯠ ꯑꯣꯜ ꯀꯣꯔꯅꯔꯗ ꯄ꯭ꯔꯖꯦꯟ ꯇꯧꯋꯦꯕ꯫ ꯑꯗꯨꯒ ꯄꯥꯔꯇꯤꯀꯜ B ꯍꯥꯏꯕ ꯑꯃ ꯂꯩ, ꯁꯤꯅ ꯀꯥꯏꯗ ꯄ꯭ꯔꯖꯦꯟ ꯇꯧꯒꯦ ꯍꯥꯏꯕ ꯃꯇꯝꯗ ꯐꯦꯁꯇ ꯄ꯭ꯔꯖꯦꯟ ꯇꯧꯋꯦꯕ, ꯐꯦꯁꯇ꯫ ꯀ꯭ꯋꯦꯁꯆꯟꯗ "What will be the molecular formula?" ꯍꯪꯕꯀꯣ꯫ Molecular formula ꯑꯩꯅ MF ꯏꯔꯒꯦ꯫ ꯃꯣꯂꯤꯀꯨꯂꯔ ꯐꯣꯔꯃꯨꯂꯥ ꯀꯩꯅꯣ ꯍꯪꯕ꯫ ꯌꯥꯅꯤꯀꯣ? ꯑꯗꯨꯗꯤ ꯌꯦꯡꯉꯁꯤ꯫ Aꯁꯤ ꯀꯥꯏꯗ ꯄ꯭ꯔꯖꯦꯟ ꯇꯧꯏ ꯍꯥꯏꯅꯣ? ꯀꯣꯔꯅꯔꯗ꯫ ꯀꯣꯔꯅꯔ ꯀꯌꯥ ꯂꯩ? Aꯁꯤ ꯀꯣꯔꯅꯔꯗ ꯄ꯭ꯔꯖꯦꯟ ꯇꯧꯏ ꯍꯥꯏꯕꯅꯤꯀꯣ꯫ Aꯁꯤ ꯀꯣꯔꯅꯔꯗ ꯄ꯭ꯔꯖꯦꯟ ꯇꯧꯏ ꯍꯥꯏꯕꯅꯤ꯫ ꯑꯗꯨꯗꯤ ꯃꯥꯒꯤ ꯅꯝꯕꯔ ꯑꯣꯐ ꯄꯥꯔꯇꯤꯀꯜ Zꯁꯤ ꯀꯌꯥ ꯇꯥꯔꯅꯤ? ꯀꯣꯔꯅꯔ ꯄꯨꯟꯅ ꯀꯌꯥ ꯂꯩ? ꯅꯤꯄꯥꯟ꯫ ꯀꯟꯇ꯭ꯔꯤꯕ꯭ꯌꯨꯁꯟ ꯀꯌꯥꯅꯣ? 1 ꯕꯥꯏ 8꯫ ꯁꯣ Zꯀꯤ ꯚꯦꯂꯨ ꯀꯌꯥ? 1꯫ Bꯁꯤ, B ꯑꯃꯨꯛ ꯌꯦꯡꯉꯣ꯫ Bꯁꯤ ꯀꯥꯏꯗ ꯄ꯭ꯔꯖꯦꯟ ꯇꯧꯏ ꯍꯥꯏ? ꯐꯦꯁꯇ꯫ Zꯀꯤ ꯚꯦꯂꯨꯗꯤ ꯐꯦꯁ ꯄꯨꯟꯅ ꯀꯌꯥ ꯂꯩ? ꯇꯔꯨꯛ꯫ ꯀꯟꯇ꯭ꯔꯤꯕ꯭ꯌꯨꯁꯟ ꯀꯌꯥꯅꯣ? 1 ꯕꯥꯏ 2꯫ ꯑꯗꯨꯗꯤ ꯀꯌꯥ ꯇꯥꯔꯅꯤ? 3꯫ ꯁꯣ Zꯀꯤ ꯚꯦꯂꯨ 3꯫ ꯑꯗꯨꯗꯤ Aꯒꯤ ꯅꯝꯕꯔ ꯑꯣꯐ ꯄꯥꯔꯇꯤꯀꯜ ꯀꯌꯥꯅꯣ? ꯑꯃ꯫ Bꯒꯤ ꯅꯝꯕꯔ ꯑꯣꯐ ꯄꯥꯔꯇꯤꯀꯜꯁ ꯀꯌꯥꯅꯣ? 3꯫ ꯑꯗꯨꯗꯤ A ꯑꯃ, B ꯑꯍꯨꯝ꯫ ꯁꯣ ꯁꯤꯅ ꯀꯩ ꯑꯣꯏꯔꯅꯤ? ꯃꯥꯒꯤ ꯃꯣꯂꯤꯀꯨꯂꯔ ꯐꯣꯔꯃꯨꯂꯥ ꯁꯤ ꯑꯣꯏꯔꯅꯤ answer. Next, question number 3 ꯑꯃꯨꯛ ꯌꯦꯡꯁꯤꯀꯣ꯫ Question number 3. Question number 3. Particle X ꯍꯥꯏꯕ ꯑꯃ ꯂꯩ, ꯃꯥꯅ ꯀꯣꯔꯅꯔꯗ ꯄ꯭ꯔꯖꯦꯟ ꯇꯧꯋꯦ꯫ ꯄꯥꯔꯇꯤꯀꯜ Y ꯍꯥꯏꯕ ꯑꯃ ꯂꯩ, ꯃꯥꯅ 1/3 ꯑꯣꯐ ꯐꯦꯁ ꯁꯦꯟꯇꯔꯗ ꯄ꯭ꯔꯖꯦꯟ ꯇꯧꯋꯦꯕ꯫ ꯑꯗꯨꯒ ꯀꯣꯏꯁꯟꯅ ꯀꯩꯅꯣ ꯍꯥꯏꯕꯗ ꯃꯣꯂꯤꯀꯨꯂꯔ ꯐꯣꯔꯃꯨꯂꯥ ꯀꯔꯤꯅꯣ ꯍꯪꯕ꯫ ꯑꯩ ꯁꯝꯖꯤꯜꯂ ꯏꯔꯦꯀꯣ ꯀꯣꯏꯁꯟ ꯈꯨꯗꯤꯡꯃꯛ꯫ ꯄꯥꯔꯇꯤꯀꯜ X ꯍꯥꯏꯕ ꯑꯃ ꯂꯩ, ꯃꯥꯅ ꯀꯣꯔꯅꯔꯗ ꯄ꯭ꯔꯖꯦꯟ ꯇꯧꯋꯤ꯫ ꯄꯥꯔꯇꯤꯀꯜ Y ꯍꯥꯏꯕ ꯑꯃ ꯂꯩ, ꯁꯤꯅ 1/3 ꯑꯣꯐ ꯐꯦꯁ ꯁꯦꯟꯇꯔꯗ ꯄ꯭ꯔꯖꯦꯟ ꯇꯧꯋꯦꯕ꯫ ꯃꯣꯂꯤꯀꯨꯂꯔ ꯐꯣꯔꯃꯨꯂꯥ ꯀꯩꯅꯣ ꯍꯥꯏꯕ ꯌꯦꯡꯁꯤꯀꯣ꯫ X ꯁꯤ ꯀꯥꯏꯗ ꯄ꯭ꯔꯖꯦꯟ ꯇꯧꯏ ꯍꯥꯏꯅꯣ? ꯀꯣꯔꯅꯔꯗ ꯍꯥꯏꯕꯅꯤ꯫ ꯑꯗꯨꯗꯤ ꯃꯥꯒꯤ Zꯀꯤ ꯚꯦꯂꯨ ꯄꯨꯊꯣꯛꯑꯣ꯫ ꯀꯣꯔꯅꯔ ꯀꯌꯥ ꯂꯩ? ꯅꯤꯄꯥꯟ꯫ ꯀꯟꯇ꯭ꯔꯤꯕ꯭ꯌꯨꯁꯟ ꯀꯌꯥꯅꯣ? 1/8꯫ ꯏꯀ꯭ꯋꯦꯜ ꯀꯌꯥ ꯇꯥꯔꯅꯤ? 1꯫ ꯀꯟꯇ꯭ꯔꯤꯕ꯭ꯌꯨꯁꯟ ꯈꯪꯗ꯭ꯔꯒꯗꯤ last video part, solid state part 4ꯗ ꯌꯦꯡꯕꯤꯔꯛꯎꯀꯣ꯫ Next Yꯒꯤ ꯀꯥꯏꯗ ꯄ꯭ꯔꯖꯦꯟ ꯇꯧꯏ ꯍꯥꯏ? 1/3 ꯑꯣꯐ ꯐꯦꯁ ꯁꯦꯟꯇꯔ ꯍꯥꯏꯕꯅꯤ꯫ ꯑꯗꯨ Zꯀꯤ ꯚꯦꯂꯨ ꯀꯌꯥ ꯇꯥꯔꯅꯤ? 1/3 ꯍꯥꯏꯕꯒꯤ 1/3 ꯏꯕꯤꯔꯣ꯫ ꯐꯦꯁ ꯁꯦꯟꯇꯔ ꯀꯌꯥ ꯂꯩ? ꯇꯔꯨꯛ꯫ ꯀꯟꯇ꯭ꯔꯤꯕ꯭ꯌꯨꯁꯟ ꯀꯌꯥꯅꯣ? 1/2꯫ ꯑꯗꯨꯗꯤ Zꯀꯤ ꯚꯦꯂꯨ ꯀꯌꯥ ꯇꯥꯔꯅꯤ? ꯁꯤꯁꯨ, ꯁꯣꯔꯤ, Yꯒꯤ ꯚꯦꯂꯨꯁꯨ 1꯫ ꯃꯤꯟꯁ ꯃꯣꯂꯤꯀꯨꯂꯔ ꯐꯣꯔꯃꯨꯂꯥ ꯀꯌꯥ ꯑꯣꯏꯔꯅꯤ? X ꯀꯌꯥ ꯇꯥꯏ? 1 means X꯫ Y ꯀꯌꯥ ꯇꯥꯏ? 1 means Y꯫ So molecular formula will be XY꯫ ꯁꯨꯃꯥꯏꯅ ꯇꯥꯒꯗꯕ꯫ Next, last question. Last question, question number 4꯫ ꯑꯩ ꯁꯝꯖꯤꯜꯂ ꯑꯗꯨꯝ ꯏꯔꯒꯦꯀꯣ꯫ X ꯍꯥꯏꯕ ꯄꯥꯔꯇꯤꯀꯜꯁꯤꯅ 1/3 ꯑꯣꯐ S ꯁꯦꯟꯇꯔꯗ ꯄ꯭ꯔꯖꯦꯟ ꯇꯧꯋꯦꯕ꯫ EC means S centre ꯍꯥꯏꯕꯅꯤꯀꯣ꯫ S ꯍꯥꯏꯗꯤ ꯐꯤꯕꯥꯜꯗꯣ, S ꯁꯦꯟꯇꯔꯗ ꯄ꯭ꯔꯖꯦꯟ ꯇꯧꯏ꯫ Yꯁꯤꯅ 1/3 ꯑꯣꯐ ꯐꯦꯁ ꯁꯦꯟꯇꯔ ꯄ꯭ꯔꯖꯦꯟ ꯇꯧꯋꯦꯕꯀꯣ꯫ ꯑꯗꯨꯒ Zꯁꯤꯅ ꯕꯣꯗꯤ ꯁꯦꯟꯇꯔꯗ ꯄ꯭ꯔꯖꯦꯟ ꯇꯧꯋꯦ ꯍꯥꯏꯕꯀꯣ꯫ ꯑꯗꯨꯒ ꯀꯣꯏꯁꯟꯗꯅ ꯃꯣꯂꯤꯀꯨꯂꯔ ꯐꯣꯔꯃꯨꯂꯥ ꯀꯩꯅꯣ ꯍꯪꯕ ꯌꯥꯅꯤꯀꯣ꯫ ꯁꯣ ꯁꯤꯁꯨ ꯌꯦꯡꯉꯁꯦ꯫ X ꯁꯤ ꯀꯥꯏꯗ ꯄ꯭ꯔꯖꯦꯟ ꯇꯧꯏ ꯍꯥꯏꯅꯣ? 1/3 ꯑꯣꯐ S centre ꯍꯥꯏꯕꯅꯤ꯫ ꯑꯗꯨꯗꯤ ꯃꯥꯒꯤ Zꯀꯤ ꯚꯦꯂꯨ ꯀꯌꯥ ꯇꯥꯔꯅꯤ? 1/3 ꯍꯥꯏꯕꯒꯤ 1/3 ꯏꯕꯤꯔꯣ, ꯏꯟꯇꯨ ꯑꯦꯖ ꯁꯦꯟꯇꯔ ꯀꯌꯥ ꯂꯩꯒꯅꯤ? ꯑꯦꯖ ꯄꯨꯟꯅ 12ꯅꯤꯀꯣ, 12 ꯑꯦꯖꯦꯁꯅꯤ꯫ ꯑꯗꯨꯒꯤ ꯁꯦꯟꯇꯔ ꯍꯥꯏꯗꯤ ꯑꯗꯨꯁꯨ ꯀꯌꯥ ꯂꯩꯐꯝ ꯊꯣꯛꯏ? 12 ꯑꯦꯖꯦꯁ ꯂꯩꯐꯝ ꯊꯣꯛꯏ꯫ ꯃꯥꯒꯤ ꯀꯟꯇ꯭ꯔꯤꯕ꯭ꯌꯨꯁꯟ ꯀꯌꯥꯅꯣ? 1/4 ꯃꯤꯟꯁ ꯀꯌꯥ ꯇꯥꯔꯅꯤ? 1꯫ Yꯒꯤ ꯚꯦꯂꯨ, Yꯁꯤ ꯀꯥꯏ ꯇꯥꯏꯅꯣ? 1/3 ꯑꯣꯐ ꯐꯦꯁ ꯁꯦꯟꯇꯔ ꯍꯥꯏꯕꯅꯤ꯫ Zꯀꯤ ꯚꯦꯂꯨ ꯄꯨꯊꯣꯛꯑꯣ꯫ 1/3 ꯍꯥꯏꯕꯒꯤ 1/3 ꯏꯕꯤꯔꯣ, ꯏꯟꯇꯨ ꯐꯦꯁ ꯁꯦꯟꯇꯔ ꯀꯌꯥ ꯂꯩ? ꯇꯔꯨꯛ꯫ ꯀꯟꯇ꯭ꯔꯤꯕ꯭ꯌꯨꯁꯟ ꯀꯌꯥꯅꯣ? 1/2 ꯏꯀ꯭ꯋꯦꯜ ꯇꯨ ꯀꯌꯥ ꯇꯥꯔꯅꯤ? ꯁꯤꯁꯨ 1꯫ Zꯇꯤ ꯀꯥꯏꯗ ꯔꯤꯄ꯭ꯔꯖꯦꯟ ꯇꯧꯋꯦ ꯍꯥꯏ? ꯕꯣꯗꯤ ꯁꯦꯟꯇꯔꯗ꯫ ꯑꯗꯨ Zꯀꯤ ꯚꯦꯂꯨꯗꯤ ꯀꯌꯥ ꯇꯥꯔꯅꯤ? ꯃꯥꯒꯤ ꯕꯣꯗꯤ ꯁꯦꯟꯇꯔꯗꯤ ꯑꯃꯈꯛꯇ ꯂꯩ, ꯀꯟꯇ꯭ꯔꯤꯕ꯭ꯌꯨꯁꯟꯁꯨ ꯑꯃꯅꯤ, ꯑꯗꯨꯅ ꯀꯌꯥ ꯇꯥꯔꯅꯤ? 1꯫ Therefore, molecular formula ꯀꯌꯥ ꯇꯥꯔꯅꯤ? XYZ꯫ ꯌꯥꯔꯅꯤ ꯈꯜꯂꯤꯀꯣ꯫ ꯁꯣ, ꯁꯤ ꯐꯥꯎꯕ ꯁꯤꯅ ꯁꯣꯂꯤꯗ ꯁ꯭ꯇꯦꯠꯀꯤ part 5, numerical based on rank of unit cell ꯅꯠꯇ꯭ꯔꯒ ꯅꯝꯕꯔ ꯑꯣꯐ ꯄꯥꯔꯇꯤꯀꯜ ꯑꯣꯏꯗꯣꯏꯕ꯫ Thank you for watching.